ꯈꯨꯔꯨꯝꯖꯔꯤ, ꯅꯨꯡꯁꯤꯔꯕ ꯃꯔꯨꯞ ꯃꯄꯥꯡꯁꯤꯡ, ꯃꯌꯥꯝꯗ ꯔꯤꯀ꯭ꯋꯦꯁ ꯑꯝꯇꯪ ꯇꯧꯖꯒꯦ, ꯃꯗꯨꯗꯤ ꯑꯩꯈꯣꯏꯅ ꯌꯥꯝꯅ ꯈꯪ ꯍꯩꯗꯅ ꯚꯤꯗꯤꯑꯣ ꯁꯦꯝꯕ ꯅꯠꯆꯗꯦ꯫ ꯃꯌꯥꯝꯗ ꯍꯥꯏꯖꯅꯤꯡꯕ ꯈꯔ ꯂꯩ, ꯃꯗꯨꯗꯤ ꯂꯩꯕꯥꯛꯀꯤꯗꯃꯛꯇ ꯍꯥꯏꯕ ꯇꯥꯔꯦꯀꯣ, ꯑꯦꯅꯤ ꯑꯣꯔꯒꯅꯥꯏꯖꯦꯁꯟꯅ ꯕꯟ ꯑꯣꯏꯕ ꯌꯥꯏ, ꯖꯦꯅꯔꯦꯜ ꯁ꯭ꯇ꯭ꯔꯥꯏꯛ ꯑꯣꯏꯕ ꯌꯥꯏ, ꯃꯌꯥꯝ ꯑꯃ ꯇꯧꯔꯛꯄ ꯃꯇꯝꯗ, ꯍꯣꯏ, ꯕꯟꯅ ꯖꯦꯅꯔꯦꯜ ꯁ꯭ꯇ꯭ꯔꯥꯏꯛꯅ ꯃꯤ ꯃꯌꯥꯝ ꯑꯃ ꯋꯥꯏ ꯍꯥꯏꯕ, ꯋꯥꯍꯜꯂꯤ ꯍꯥꯏꯕꯁꯤ ꯂꯣꯏ ꯈꯪꯅꯔꯝꯒꯅꯤ, ꯈꯪꯅꯕ ꯉꯥꯛꯇꯅꯤ ꯈꯜꯂꯤ꯫ ꯑꯗꯨꯕꯨ ꯀꯩꯅꯣ ꯍꯥꯏꯖꯕ ꯇꯥꯔꯦ, ꯑꯩꯈꯣꯏꯅ ꯀꯔꯤꯒꯨꯝꯕ ꯁꯣꯁꯤꯌꯦꯜ ꯃꯦꯗꯤꯌꯥꯗ ꯄꯣꯁꯇ, ꯀꯃꯦꯟꯗ ꯃꯈꯟ ꯃꯈꯟ ꯏꯕ, ꯁꯤꯊꯕ, ꯆꯤꯡꯊꯕ ꯃꯥꯟꯕ, ꯍꯨꯟꯕ ꯃꯥꯟꯕ ꯃꯌꯥꯝ ꯑꯃ ꯌꯥꯎꯋꯤꯀꯣ꯫ ꯑꯗꯣ ꯑꯩꯈꯣꯏꯅ ꯄ꯭ꯔꯨꯐ ꯂꯩꯇꯕ ꯃꯤꯗꯗꯤ ꯕ꯭ꯂꯦꯝ ꯇꯧꯔꯣꯏꯗꯕꯅꯦ꯫ ꯑꯦꯅꯤ XYZ organisation ꯇꯧꯔꯛꯄꯗ ꯄ꯭ꯔꯨꯐ ꯂꯩꯇꯕ ꯄꯣꯠꯇꯗꯤ ꯕ꯭ꯂꯦꯝ ꯇꯧꯕꯤꯗꯕ, ꯑꯦꯅꯤ ꯍꯥꯕꯤ ꯖꯥꯕꯤ ꯇꯧꯋꯦꯕꯨ ꯍꯥꯏꯔꯣ, ꯇꯧꯗꯦꯕꯨ ꯍꯥꯏꯔꯣ, ꯃꯌꯥꯝ ꯑꯃ ꯁꯨꯝꯕꯁꯤ ꯍꯥꯏꯍꯟꯅꯤꯡꯗꯦꯀꯣ꯫ ꯑꯗꯣ ꯑꯅꯝꯕ ꯃꯇꯝꯗ ꯁꯨꯃꯥꯏꯅ ꯈꯟꯅꯕꯒꯤ ꯋꯥꯈꯜꯂꯣꯟ ꯂꯩꯕꯒꯤ ꯃꯃꯤ ꯍꯦꯛ ꯐꯣꯡꯗꯣꯛꯅꯕ ꯊꯦꯡꯅꯩ꯫ ꯃꯁꯤꯃ ꯑꯩ ꯇꯧꯍꯟꯖꯅꯤꯡꯗꯦ꯫ ꯑꯗꯨꯒ ꯑꯃꯅ ꯉꯁꯥꯏꯒꯤ ꯀꯩꯅꯣꯒꯤꯁꯦ, ꯖꯦꯅꯔꯦꯜ ꯁ꯭ꯇ꯭ꯔꯥꯏꯛ ꯕꯟꯒꯨꯝꯕꯁꯦ ꯑꯩꯈꯣꯏꯅ ꯍꯦꯛ ꯈꯪꯉꯛꯄꯗꯒꯤ ꯃꯅꯤꯄꯨꯔꯗ ꯑꯇꯣꯞꯄ ꯗꯤꯃꯥꯟ ꯃꯌꯥꯝ ꯑꯃ ꯍꯥꯏꯁꯦ ꯖꯦꯅꯔꯦꯜ ꯁ꯭ꯇ꯭ꯔꯥꯏꯛ ꯕꯟ ꯇꯧꯗꯅ ꯐꯪꯗꯕ ꯄꯣꯠ ꯑꯃꯠꯇ ꯂꯩꯈꯤꯗꯦ꯫ ꯑꯗꯨꯕꯨ ꯍꯣꯏ, ꯍꯧꯖꯤꯛꯇꯤ ꯑꯩꯈꯣꯏꯅ ꯊꯦꯡꯅꯔꯤꯕ ꯄ꯭ꯔꯣꯕ꯭ꯂꯦꯝꯁꯤ ꯀꯩꯅꯣ? ꯃꯅꯤꯄꯨꯔ ꯊꯨꯒꯥꯏꯒꯦ ꯂꯥꯛꯄꯗꯨ ꯊꯨꯒꯥꯏꯗꯅꯕ ꯍꯣꯠꯅꯕꯗ ꯑꯩꯈꯣꯏ ꯃꯌꯥꯝꯅ ꯄꯨꯂꯞ ꯄꯨꯜꯂꯒ ꯉꯥꯛꯃꯤꯟꯅꯕꯅꯦ, ꯆꯣꯡꯊꯣꯛꯃꯤꯟꯅꯕꯅꯦ, ꯑꯃꯅ ꯑꯃꯒꯤ ꯃꯇꯦꯡ ꯄꯥꯡꯅꯔꯒ ꯑꯄꯨꯟꯕ ꯃꯅꯤꯄꯨꯔ ꯑꯃ ꯁꯥꯒꯠꯅꯕ ꯍꯣꯠꯅꯔꯛꯄꯗ ꯂꯥꯛꯄ ꯄꯣꯠ ꯑꯗꯨ ꯌꯦꯛꯅꯕ ꯃꯌꯥꯝꯗꯨꯒꯤ ꯃꯥꯌꯣꯛꯅꯕ ꯊꯣꯛꯃꯤꯟꯅꯔꯛꯄ ꯉꯥꯛꯇꯅꯤꯀꯣ ꯁꯤꯃꯁꯨ꯫ ꯑꯗꯣ ꯍꯧꯖꯤꯛꯁꯦ ꯑꯩꯈꯣꯏ ꯖꯦꯅꯔꯦꯜ ꯁ꯭ꯇ꯭ꯔꯥꯏꯛ ꯕꯟ ꯂꯥꯛꯑꯦ, ꯇꯧꯅꯤ ꯍꯥꯏꯕꯗ ꯃꯌꯥꯝꯅ ꯐꯖꯗꯕ ꯃꯑꯣꯡ ꯃꯑꯣꯡꯗ ꯏꯕꯁꯦ ꯌꯥꯝ ꯊꯦꯡꯅꯩꯌꯦ ꯀꯃꯦꯟꯒꯨꯝꯕꯗꯀꯣ꯫ ꯃꯁꯤ ꯇꯧꯍꯟꯖꯅꯤꯡꯗꯦ꯫ ꯃꯔꯝꯗꯤ ꯀꯩꯅꯣ ꯍꯥꯏꯀꯥꯟꯗ ꯑꯩꯈꯣꯏ ꯃꯌꯥꯝꯅ ꯑꯃꯕꯨ ꯑꯣꯏꯔꯣ ꯑꯃꯕꯨ ꯑꯣꯏꯔꯣ ꯑꯩꯈꯣꯏ ꯃꯇꯦꯡ ꯄꯥꯡꯁꯤꯟꯒꯗꯕꯅꯤ, ꯄꯥꯡꯃꯤꯟꯅꯒꯗꯕꯅꯤ ꯍꯥꯏꯖꯔꯤꯕ ꯑꯩꯈꯣꯏꯗꯁꯨ ꯃꯌꯥꯝꯅ ꯃꯑꯣꯡ ꯃꯑꯣꯡꯗ ꯏꯕꯤꯔꯛꯄ ꯌꯥꯏꯀꯣ, ꯍꯥꯏꯔꯛꯄ ꯌꯥꯏ꯫ ꯑꯗꯨꯕꯨ ꯑꯗꯣꯝ ꯑꯗꯣꯝꯅꯁꯨ ꯐꯣꯡꯗꯣꯛꯄ ꯃꯇꯝꯗ ꯁꯖꯦꯁꯟ ꯑꯃ ꯑꯣꯏꯅ ꯍꯥꯏꯕꯗꯤ ꯀꯥꯏꯗꯦ꯫ ꯆꯍꯤ 2 ꯍꯦꯟꯖꯤꯜꯂꯛꯂꯦ ꯀꯣ꯫ ꯍꯧꯖꯤꯛ ꯀꯅꯥꯝꯇꯅ ꯑꯩꯈꯣꯏ ꯍꯧꯖꯤꯛ ꯁꯤꯆꯨꯋꯦꯁꯟꯁꯦ ꯌꯥꯝ ꯐꯒꯗ꯭ꯔꯥ ꯍꯥꯏꯔꯒ ꯍꯦꯟꯅ ꯁꯥꯊꯤꯕ ꯃꯑꯣꯡꯗ ꯂꯥꯛꯑꯦ꯫ ꯃꯔꯝꯗꯤ ꯀꯔꯤꯅꯣ ꯍꯥꯏꯀꯥꯟꯗ ꯍꯧꯖꯤꯛꯁꯦ ꯕꯁꯇꯐꯥꯎꯗ ꯅꯝꯕꯔ ꯃꯃꯤꯡ ꯑꯩꯈꯣꯏꯒꯤ ꯃꯅꯤꯄꯨꯔ ꯊꯥꯕ ꯌꯥꯗꯕꯒꯤ ꯐꯤꯕꯝ ꯑꯃ꯫ ꯍꯣꯏ, ꯃꯣꯏꯅꯕꯨꯗꯤ ꯍꯥꯏ ꯏꯔꯥꯡ ꯂꯩꯕꯅꯤꯅ ꯐꯠꯇꯅ ꯊꯣꯛꯍꯟꯅꯤꯡꯗꯕꯤ ꯇꯧꯕ ꯌꯥꯏꯅ ꯍꯥꯏꯕ ꯌꯥꯏꯕꯀꯣ꯫ ꯑꯗꯨ ꯑꯣꯏꯇꯥꯔꯁꯨ ꯄꯣꯠꯇꯨ ꯌꯥꯗꯦ ꯍꯥꯏꯕꯗꯤ ꯃꯈꯣꯏ ꯃꯌꯥꯝ ꯂꯩ ꯂꯩꯅ ꯃꯅꯤꯄꯨꯔ ꯉꯥꯛꯄ ꯉꯝꯃꯣꯏꯗꯣꯏ ꯇꯥꯔꯒꯗꯤ ꯐꯤꯕꯝ ꯑꯃꯗꯅꯗꯤ ꯂꯩꯔꯤꯕꯅꯦꯕ ꯍꯧꯖꯤꯛꯁꯦꯀꯣ꯫ ꯑꯗꯨ ꯁꯤꯒꯨꯝꯕ ꯃꯌꯥꯝꯁꯤꯗ ꯑꯦꯅꯤ ꯖꯦꯅꯔꯦꯜ ꯁ꯭ꯇ꯭ꯔꯥꯏꯛ ꯑꯣꯏꯒꯦꯔꯥ, ꯕꯟ ꯑꯣꯏꯒꯦꯔꯥ, ꯂꯩꯕꯥꯛꯀꯤꯗꯃꯛꯇ ꯀꯧꯔꯛꯏ ꯄꯣꯠꯇꯨꯗꯤ ꯑꯩꯈꯣꯏ ꯃꯌꯥꯝ ꯁꯞꯄꯣꯔꯠ ꯇꯧꯃꯤꯟꯅꯁꯤ꯫ ꯑꯗꯨꯒ ꯑꯩꯈꯣꯏꯅ ꯄ꯭ꯔꯨꯐ ꯂꯩꯇꯕ ꯍꯥꯏꯇꯥꯔꯦ, ꯁꯥꯈꯤ ꯁꯥꯃꯣꯟ ꯂꯩꯇꯕ ꯄꯣꯠꯇꯗꯤ ꯑꯦꯅꯤ XYZꯗ ꯑꯩꯈꯣꯏꯅ ꯕ꯭ꯂꯦꯝ ꯇꯧꯕꯁꯨ ꯇꯧꯔꯣꯏꯗꯕꯅꯦꯕꯀꯣ꯫ ꯑꯦꯅꯤ ꯁꯞꯄꯣꯔꯠ ꯇꯧꯃꯤꯟꯅꯁꯦ꯫ ꯑꯩꯈꯣꯏꯅ ꯉꯝꯗꯕ ꯃꯌꯥꯝꯗꯣ ꯊꯣꯛꯃꯤꯟꯅꯔꯒ, ꯆꯣꯡꯊꯣꯔꯒ ꯊꯣꯛꯂꯛꯏꯕ ꯉꯥꯛꯇꯅꯤ꯫ ꯑꯩꯈꯣꯏꯅ ꯃꯄꯥꯟ ꯂꯝꯗ ꯂꯩꯔꯒ ꯄꯪꯍꯥꯏ ꯍꯥꯏꯕ ꯌꯥꯕꯁꯨ ꯅꯠꯇꯦ, ꯑꯗꯒꯤ ꯃꯅꯤꯄꯨꯔ ꯂꯩꯔꯒ ꯌꯥꯎꯗ꯭ꯔꯦ, ꯌꯥꯎꯋꯦ ꯍꯥꯏꯕꯁꯨ ꯅꯠꯇꯦꯀꯣ꯫ ꯏꯃꯥ ꯂꯩꯕꯥꯛ ꯅꯨꯡꯁꯤꯕꯗꯤ ꯃꯤꯄꯨꯝ ꯈꯨꯗꯤꯡꯃꯛꯇ, ꯑꯇꯣꯞꯄ ꯐꯨꯔꯨꯞꯅ ꯃꯅꯤꯄꯨꯔꯗ ꯂꯥꯛꯑꯒ ꯃꯅꯤꯄꯨꯔꯗꯣ ꯃꯈꯣꯏꯒꯤ ꯂꯝ ꯃꯆꯦꯠ ꯑꯃ ꯌꯥꯎꯗꯕ ꯃꯈꯣꯏꯅꯗꯤ ꯃꯅꯤꯄꯨꯔ ꯅꯨꯡꯁꯤꯕ ꯈꯪꯉꯣꯏꯕꯀꯣ꯫ ꯑꯗꯨꯒ ꯃꯅꯤꯄꯨꯔꯗ ꯂꯩꯕ ꯃꯤꯄꯨꯝ ꯈꯨꯗꯤꯡꯃꯛꯅꯗꯤ ꯃꯅꯤꯄꯨꯔ ꯅꯨꯡꯁꯤꯕꯒꯤ ꯋꯥꯈꯜꯂꯣꯟꯁꯦ ꯁꯨꯡꯁꯣꯏ ꯁꯣꯏꯗꯅ ꯑꯗꯨꯝ ꯐꯥꯎꯕꯅꯦ꯫ ꯃꯁꯤ ꯆꯥꯡꯗꯝꯅꯕꯒꯤ ꯃꯊꯧꯁꯨ ꯇꯥꯗꯦꯀꯣ꯫ ꯑꯩꯈꯣꯏꯅꯕꯨ ꯑꯗꯨ ꯉꯥꯛꯑꯦ, ꯑꯗꯨꯗ ꯑꯗꯨ ꯉꯥꯛꯈ꯭ꯔꯦ, ꯃꯥꯅ ꯑꯗꯨ ꯇꯧꯈ꯭ꯔꯦ, ꯑꯗꯨ ꯇꯥ ꯇꯧꯗ꯭ꯔꯦ, ꯅꯠꯇꯦ꯫ ꯃꯁꯤꯗꯤ ꯑꯣꯟꯕ ꯌꯥꯕꯁꯨ ꯅꯠꯇꯦꯕꯀꯣ꯫ ꯍꯥꯏꯗꯤ ꯆꯥꯡ ꯑꯣꯟꯕ ꯌꯥꯕ ꯅꯠꯇꯦꯕ꯫ ꯏꯃꯥ ꯂꯩꯕꯥꯛ ꯅꯨꯡꯁꯤꯕꯗꯤ ꯅꯪꯅ ꯍꯦꯜꯂꯦ, ꯑꯩꯅ ꯍꯦꯜꯂꯦ ꯀꯥꯏꯅ ꯍꯥꯏꯕ ꯌꯥꯕ ꯅꯠꯇꯦꯕ꯫ ꯃꯤꯄꯨꯝ ꯈꯨꯗꯤꯡꯃꯛꯇ ꯑꯩ ꯍꯥꯏꯖꯅꯤꯡꯉꯤꯁꯦꯀꯣ꯫ ꯑꯗꯨꯅ ꯁꯞꯄꯣꯔꯠ ꯇꯧꯁꯤ꯫ ꯍꯧꯖꯤꯛ ꯆꯍꯤ 2 ꯍꯦꯜꯂꯛꯑꯕꯅꯦ, ꯐꯤꯕꯝ ꯇꯥꯗ꯭ꯔꯦ꯫ ꯑꯩꯈꯣꯏ ꯀꯌꯥꯝ ꯀꯨꯏꯅ ꯐ꯭ꯂꯥꯏꯠꯇ ꯆꯠꯇꯣꯏꯅꯣ? ꯋꯥꯔꯤꯅꯤꯀꯣ꯫ ꯃꯈꯥ ꯆꯠꯄꯁꯨ ꯉꯝꯗꯦ꯫ ꯑꯗꯩ ꯑꯩꯈꯣꯏ ꯂꯩꯔꯤꯕ ꯀꯥꯈ꯭ꯔꯦ, ꯚꯣꯠ ꯀꯥꯔꯤꯕ MLA, minister ꯃꯌꯥꯝꯗꯨꯅ ꯋꯥꯔꯤꯅꯤ, ꯀꯔꯝ ꯀꯥꯟ ꯁꯔꯀꯥꯔ ꯁꯦꯝꯗꯣꯏꯅꯣ ꯍꯪꯕꯗ ꯃꯃꯥꯏ ꯊꯥꯡꯒꯠꯂ ꯆꯠꯄꯕꯨ ꯉꯝꯃꯦ, ꯁꯦꯡꯅ ꯍꯥꯏꯔꯕꯗ꯫ ꯀꯔꯝ ꯀꯥꯟ ꯁꯦꯝꯗꯣꯏꯅꯣꯒ ꯍꯪꯕꯗ ꯈꯨꯝ ꯉꯝꯗꯕ ꯃꯌꯥꯝ ꯑꯃ ꯃꯃꯥꯏ ꯊꯥꯡꯒꯠ ꯊꯥꯡꯒꯠ ꯆꯠ ꯂꯩꯕꯗꯣ ꯏꯀꯥꯏꯀꯣ꯫ ꯃꯔꯝꯗ ꯁꯦꯡꯅ ꯍꯥꯏꯔꯒꯗꯤ, ꯍꯥꯏꯔꯨꯔꯒꯗꯤ ꯃꯈꯣꯏꯗꯣ ꯑꯩꯈꯣꯏꯅ ꯊꯥꯒꯠꯂꯤꯅꯤ ꯀꯥꯏ ꯈꯟꯕꯗꯀꯣ, ꯚꯣꯠ ꯄꯤꯔꯨꯕꯗ ꯑꯩꯈꯣꯏꯅ ꯄꯤꯔꯨꯕꯅꯤ ꯀꯥꯏꯗꯀꯣ, ꯂꯥꯁꯇ ꯀꯞꯄꯨ ꯀꯞꯅꯤꯡꯉꯦ ꯍꯥꯏꯕ ꯇꯥꯔꯦ, ꯁꯦꯡꯅ ꯍꯥꯏꯔꯕꯗ꯫ ꯀꯔꯤ ꯅꯨꯡꯒꯤ ꯚꯣꯠ ꯄꯤꯔꯨꯕꯅꯣ ꯀꯥꯏꯅ, ꯁꯤꯕꯨ ꯑꯩꯈꯣꯏꯅ ꯈꯜꯂꯤꯕ MLAꯗꯨꯅꯤꯀꯣ, ꯑꯗꯨꯅꯤꯀꯣꯅ ꯈꯟꯕꯗꯀꯣ꯫ ꯑꯗꯨꯅ ꯁꯤ ꯐꯤꯕꯝꯁꯤꯗ ꯂꯩ꯫ ꯑꯗꯨꯅ ꯃꯌꯥꯝꯅ ꯁꯞꯄꯣꯔꯠ ꯇꯧꯃꯤꯟꯅꯁꯤ꯫ ꯑꯦꯅꯤ XYZ ꯋꯥꯔꯤꯅꯤ, ꯑꯩꯈꯣꯏꯅ ꯕꯟ ꯑꯣꯏꯒꯦꯔꯥ, ꯖꯦꯅꯔꯦꯜ ꯁ꯭ꯇ꯭ꯔꯥꯏꯛ ꯑꯣꯏꯒꯦꯔꯥ, ꯑꯦꯅꯤ ꯂꯩꯕꯥꯛꯀꯤꯗꯃꯛꯇ ꯀꯧꯔꯛꯄꯗꯣ ꯑꯩꯈꯣꯏ ꯁꯞꯄꯣꯔꯠ ꯇꯧꯃꯤꯟꯅꯒꯗꯕꯅꯤ꯫ ꯑꯩꯈꯣꯏ ꯑꯋꯥꯕ ꯍꯥꯏꯁꯦ ꯈꯥꯡꯃꯤꯟꯅ ꯇꯥꯔꯦ꯫ ꯆꯍꯤ 2 ꯍꯦꯟꯅ ꯈꯥꯡꯉ ꯂꯥꯛꯑꯕꯅꯤꯀꯣ꯫ ꯁꯤꯗ ꯑꯩꯈꯣꯏꯅ ꯃꯄꯥꯟ ꯂꯝ ꯂꯩꯒꯦꯔꯥ, ꯃꯅꯤꯄꯨꯔ ꯂꯩꯒꯦꯔꯥ, ꯃꯐꯝ ꯃꯐꯝ ꯈꯨꯗꯤꯡꯃꯛꯇ ꯂꯩꯔꯨꯕ ꯃꯤꯄꯨꯝ ꯈꯨꯗꯤꯡꯃꯛꯇꯣ ꯏꯃꯥ ꯂꯩꯕꯥꯛ ꯅꯨꯡꯁꯤꯕꯗꯤ ꯂꯣꯏ ꯅꯨꯡꯁꯤꯕꯅꯤ꯫ ꯑꯗꯨ ꯅꯨꯡꯁꯤꯕꯒꯤ ꯈꯣꯜꯂꯥꯎ ꯑꯃ ꯂꯥꯎꯔꯛꯄꯗ ꯑꯩꯈꯣꯏ ꯃꯁꯦꯟ ꯂꯦꯞꯃꯤꯟꯅꯗꯨꯅ ꯀꯅꯥꯅ ꯃꯤꯇꯣꯞꯅ ꯂꯥꯛꯑ ꯂꯦꯞꯀꯗꯕ ꯅꯠꯇꯦ, ꯅꯠꯇ꯭ꯔꯥ? ꯑꯗꯨꯅ ꯑꯩꯈꯣꯏꯅ ꯋꯥꯍꯩ ꯋꯥꯇꯥ ꯑꯃ ꯍꯥꯏꯕꯗ ꯐꯖꯗꯕꯁꯨ ꯑꯗꯨꯝ ꯌꯥꯎꯕ ꯌꯥꯏ꯫ ꯑꯗꯣ ꯑꯩꯅ ꯍꯥꯏꯖꯅꯤꯡꯉꯤꯁꯦ ꯑꯩꯒꯤ ꯑꯣꯏꯕ ꯃꯣꯠ ꯊꯝꯖꯕꯅꯤ꯫ ꯑꯗꯨꯅ ꯑꯦꯅꯤ ꯀꯃꯦꯟ ꯏꯕ ꯃꯇꯝꯗ ꯁꯖꯦꯁꯟ ꯑꯣꯏꯅ ꯄꯤꯕꯤꯌꯣꯕꯀꯣ꯫ "ꯑꯦ, ꯁꯨꯃꯥꯏꯅ ꯇꯧꯔꯗꯤ ꯐꯗꯧ ꯃꯥꯜꯂꯦ, ꯁꯤ ꯑꯣꯏꯗꯧ ꯃꯥꯜꯂꯦ" ꯍꯥꯏꯅ ꯃꯣꯏ ꯃꯣꯏ ꯀꯟꯇꯦꯛ ꯅꯝꯕꯔꯗꯨ ꯂꯧꯊꯣꯛꯑꯒ ꯁꯖꯦꯁꯟ ꯄꯤꯌꯣ ꯍꯥꯏꯕ ꯇꯥꯔꯦ꯫ ꯑꯗꯨꯏ ꯃꯍꯨꯠꯇ ꯍꯨꯟꯕꯩ ꯃꯍꯨꯠꯇ ꯋꯥ ꯉꯥꯡꯕꯗꯨꯗꯤ ꯅꯨꯡꯉꯥꯏꯖꯗꯦꯀꯣ꯫ ꯑꯗꯨꯝꯕ ꯄꯣꯠꯁꯨ ꯂꯩꯇꯕ ꯅꯠꯇꯦ꯫ ꯑꯗꯨꯅ ꯃꯁꯤ ꯈꯛꯇꯪ ꯍꯥꯏꯔꯒ ꯇꯦꯟꯁꯤꯟꯖꯒꯦ꯫ ꯑꯗꯨꯒ ꯑꯩꯈꯣꯏꯅ ꯁꯝꯅ ꯍꯥꯏꯔꯕꯗ ꯆꯦꯅꯦꯜ ꯍꯥꯏꯒꯦꯔꯥ, ꯄꯦꯖ ꯍꯥꯏꯒꯦꯔꯥ, ꯑꯃ ꯂꯩꯔꯨꯕꯒꯤ ꯁꯨꯝ ꯃꯌꯥꯝꯗ ꯍꯥꯏꯅꯤꯡꯕ ꯊꯃꯣꯏꯅꯨꯡꯒꯤ ꯑꯣꯏꯕ ꯑꯗꯒꯤ ꯑꯩꯈꯣꯏ ꯋꯥꯈꯜꯂꯣꯟ ꯑꯗꯨ ꯊꯝꯖꯕꯅꯤ꯫ ꯑꯔꯥꯟꯕ ꯀꯌꯥ ꯌꯥꯎꯔꯁꯨ ꯉꯥꯛꯄꯤꯌꯨ ꯍꯥꯏꯅ ꯍꯥꯏꯖꯒꯦ ꯍꯥꯏꯇꯥꯔꯦ꯫ ꯊꯥꯒꯠꯆꯔꯤ ꯄꯨꯝꯅꯃꯛ꯫